ꯄꯥꯎꯆꯦꯗ ꯌꯨꯝꯐꯝ ꯑꯣꯏꯕ ꯅꯤꯡꯊꯝꯊꯥ ꯆꯪꯁꯤꯜꯂꯛꯄꯁꯤꯗ ꯑꯩꯈꯣꯏ ꯃꯤꯑꯣꯏꯕꯒꯤ ꯍꯛꯆꯥꯡꯗ ꯀꯥꯟꯅꯒꯗꯕ ꯋꯥꯐꯝ ꯈꯔꯒ ꯂꯣꯏꯅꯅ ꯑꯇꯣꯞꯄ ꯄꯥꯎ ꯀꯌꯥꯁꯨ ꯑꯞꯗꯦꯠ ꯇꯧꯖꯔꯤ꯫ ꯅꯤꯡꯊꯝꯊꯥꯒꯤ ꯃꯇꯝꯗ ꯂꯣꯛ ꯊꯨꯡꯕ ꯑꯃꯗꯤ ꯂꯥꯏꯍꯧ ꯍꯧꯕꯗꯒꯤ ꯉꯥꯛꯊꯣꯛꯅꯕ ꯄꯥꯝꯕꯩ ꯈꯔ꯫ ꯄꯨꯟꯁꯤꯗ ꯑꯩꯈꯣꯏ ꯈꯨꯗꯤꯡꯃꯛ ꯂꯣꯛ ꯊꯨꯡꯕ ꯑꯃꯁꯨꯡ ꯂꯣꯛ ꯂꯥꯏꯍꯧ ꯆꯅꯤꯔꯣꯝ ꯃꯥꯌꯣꯛꯅꯩ꯫ ꯑꯏꯪ ꯑꯁꯥ ꯍꯥꯏꯕꯗꯤ ꯇꯦꯝꯄꯔꯦꯆꯔ ꯅꯦꯝꯊꯔꯛꯈꯤꯕꯗ ꯑꯩꯈꯣꯏꯗ ꯂꯣꯛ ꯊꯨꯡꯕ ꯌꯥꯕꯒꯤ ꯆꯥꯡ ꯑꯁꯤ ꯍꯦꯟꯒꯠꯍꯜꯂꯤ꯫ ꯑꯗꯨꯕꯨ ꯍꯥꯏꯔꯤꯕ ꯂꯣꯛ ꯊꯨꯡꯕ ꯑꯃꯁꯨꯡ ꯂꯣꯛ ꯂꯥꯏꯍꯧꯁꯤꯡ ꯑꯁꯤꯒꯤꯗꯃꯛ ꯗꯣꯛꯇꯔꯁꯤꯡ ꯇꯥꯟꯅꯔꯨꯕꯒꯤ ꯃꯊꯧ ꯇꯥꯗꯦ ꯍꯥꯏꯅ ꯗꯣꯛꯇꯔꯁꯤꯡꯅ ꯍꯥꯏꯔꯤ꯫ ꯍꯧꯖꯤꯛ ꯅꯤꯡꯊꯝꯊꯥꯒꯤ ꯐꯤꯕꯝ ꯍꯦꯟꯖꯤꯜꯂꯛꯂꯕ ꯃꯇꯝ ꯑꯁꯤꯗ ꯑꯁꯤꯒꯨꯝꯕ ꯂꯣꯛ ꯊꯨꯡꯕ, ꯍꯥꯛꯊꯤ ꯈꯟꯕ ꯑꯃꯁꯨꯡ ꯂꯣꯛ ꯂꯥꯏꯍꯧꯁꯤꯡ ꯑꯁꯤ ꯊꯤꯡꯅꯅꯕ ꯑꯩꯈꯣꯏ ꯀꯔꯤ ꯀꯔꯤ ꯇꯧꯕ ꯇꯥꯕꯒꯦ ꯍꯥꯏꯕꯁꯤ ꯃꯐꯝ ꯑꯁꯤꯗ ꯂꯩꯔꯦ꯫ ꯅꯨꯡꯁꯥ ꯃꯉꯥꯜꯒꯤ ꯀꯥꯟꯅꯕ ꯂꯧꯕ꯫ ꯑꯩꯍꯥꯛꯅ ꯚꯤꯇꯥꯃꯤꯟ ꯗꯤ ꯁꯄ꯭ꯂꯤꯃꯦꯟꯠ ꯑꯃ ꯆꯥꯏ꯫ ꯃꯁꯤꯒꯤ ꯚꯤꯇꯥꯃꯤꯟ ꯑꯁꯤ ꯅꯨꯃꯤꯠꯀꯤ ꯃꯉꯥꯜ ꯅꯨꯡꯁꯥꯅ ꯁꯦꯝꯕꯅꯤ ꯑꯃꯁꯨꯡ ꯏꯟꯐꯦꯛꯁꯟ ꯊꯣꯛꯄ ꯃꯇꯝꯗ ꯑꯩꯈꯣꯏꯒꯤ ꯏꯃ꯭ꯌꯨꯟ ꯔꯦꯁꯄꯣꯟꯁꯀꯤꯗꯃꯛꯇ ꯃꯁꯤ ꯃꯔꯨ ꯑꯣꯏ꯫ ꯑꯗꯨꯕꯨ ꯅꯤꯡꯊꯝꯊꯥꯒꯤ ꯃꯇꯝꯗꯗꯤ ꯃꯤꯑꯣꯏ ꯀꯌꯥꯗ ꯃꯔꯨ ꯑꯣꯏꯈ꯭ꯔꯕ ꯃꯆꯥꯛ ꯑꯁꯤ ꯋꯥꯠꯂꯤ ꯍꯥꯏꯅ ꯌꯨꯅꯥꯏꯇꯦꯗ ꯀꯤꯡꯗꯝꯒꯤ ꯀꯥꯔꯗꯤꯐ ꯌꯨꯅꯤꯚꯔꯁꯤꯇꯤꯒꯤ ꯀꯃꯟ ꯀꯣꯜꯗ ꯁꯦꯟꯇꯔꯒꯤ ꯗꯤꯔꯦꯛꯇꯔ ꯄ꯭ꯔꯣꯐꯦꯁꯔ ꯔꯣꯟ ꯑꯦꯡꯀꯜꯁꯅ ꯍꯥꯏ꯫ ꯃꯔꯝ ꯑꯗꯨꯅ ꯅꯨꯃꯤꯠ ꯈꯨꯗꯤꯡꯒꯤ ꯑꯣꯏꯅ ꯌꯨꯝꯒꯤ ꯃꯄꯥꯟꯗ ꯊꯣꯛꯇꯨꯅ ꯅꯍꯥꯛꯀꯤ ꯃꯊꯧ ꯇꯥꯕ ꯚꯤꯇꯥꯃꯤꯟ ꯗꯤ ꯂꯧꯁꯤꯜꯂꯨ꯫ ꯂꯣꯏꯅꯅ ꯃꯔꯦꯛ ꯊꯣꯛꯄ ꯉꯥ ꯑꯃꯁꯨꯡ ꯌꯦꯔꯨꯝ ꯆꯥꯎ ꯍꯥꯏꯔꯤ꯫ ꯍꯛꯆꯥꯡ ꯂꯦꯡ ꯑꯣꯠꯄ꯫ British journal of sports ꯃꯦꯗꯤꯁꯤꯟꯒꯤ study ꯑꯃꯒꯤ ꯃꯇꯨꯡ ꯏꯟꯅ, ꯆꯌꯣꯜ ꯑꯃꯒꯤ ꯃꯅꯨꯡꯗ ꯅꯨꯃꯤꯠ 5ꯅꯤꯔꯣꯝ ꯍꯛꯆꯥꯡꯒꯤ ꯁꯥꯖꯦꯜ ꯇꯧꯔꯤꯕ ꯑꯃꯁꯨꯡ ꯍꯛꯆꯥꯡ ꯇꯦꯛꯈꯠꯄ ꯐꯥꯎꯔꯤꯕ ꯃꯤꯑꯣꯏꯁꯤꯡꯗ ꯂꯣꯛ ꯊꯨꯡꯕꯒꯤ ꯂꯥꯏꯅꯥ ꯅꯥꯔꯛꯀꯗꯕꯗꯒꯤ ꯆꯥꯗ 45ꯔꯣꯝ ꯀꯛꯊꯩ ꯍꯥꯏꯔꯤ꯫ ꯅꯨꯃꯤꯠ ꯈꯨꯗꯤꯡꯒꯤ ꯅꯣꯡꯃꯗ ꯄꯨꯡꯈꯥꯏ ꯑꯃꯔꯣꯝ ꯃꯌꯥꯏ ꯑꯣꯏꯔꯞꯅ ꯁꯥꯖꯦꯜ ꯇꯧꯕꯅ ꯐ꯭ꯂꯨ ꯚꯦꯛꯁꯤꯟꯗ ꯍꯛꯆꯥꯡꯅ ꯄꯤꯕ ꯄꯥꯎꯈꯨꯝ ꯁꯔꯨꯛ ꯑꯅꯤ ꯍꯦꯟꯒꯠꯍꯜꯂꯤ ꯍꯥꯏꯅ ꯇꯣꯉꯥꯟꯕ ꯌꯨ.ꯑꯦꯁ. ꯁ꯭ꯇꯗꯤ ꯑꯃꯗꯁꯨ ꯐꯪꯈ꯭ꯔꯦ꯫ ꯑꯗꯨꯕꯨ ꯑꯦꯛꯁꯔꯁꯥꯏꯖ ꯍꯦꯟꯖꯤꯟꯅ ꯇꯧꯔꯣꯏꯗꯕꯅꯤ꯫ ꯀꯔꯤꯒꯨꯝꯕ ꯍꯦꯟꯖꯤꯟꯅ ꯑꯦꯛꯁꯔꯁꯥꯏꯖ ꯇꯧꯔꯕꯗꯤ ꯅꯈꯣꯏꯗ ꯑꯅꯥꯕ ꯑꯃꯁꯨꯡ ꯏꯟꯐꯦꯛꯁꯟ ꯊꯣꯛꯄ ꯌꯥꯕꯒꯤ ꯈꯨꯗꯣꯡꯊꯤꯕꯗꯨ ꯍꯦꯟꯒꯠꯍꯜꯂꯛꯄ ꯌꯥꯏ ꯍꯥꯏꯔꯤ꯫ ꯚꯥꯏꯔꯁ ꯍꯥꯠꯅꯅꯕ ꯊꯕꯛ ꯂꯧꯈꯠꯄ꯫ ꯂꯣꯛ ꯊꯨꯡꯕ ꯑꯃꯁꯨꯡ ꯂꯣꯛ ꯂꯥꯏꯍꯧꯒꯤ ꯚꯥꯏꯔꯁꯁꯤꯡ ꯍꯥꯠꯅꯅꯕꯒꯤꯗꯃꯛ ꯚꯥꯏꯔꯁꯁꯤꯡ ꯑꯁꯤꯅ ꯈ꯭ꯋꯥꯏꯗꯒꯤ ꯍꯩꯅꯕ ꯂꯩꯐꯝꯁꯤꯡ, ꯈꯨꯗꯝ ꯑꯣꯏꯅ ꯊꯣꯡꯒꯤ ꯈꯨꯠꯄꯥꯏꯐꯝꯁꯤꯡ ꯑꯃꯁꯨꯡ ꯇꯣꯏꯂꯦꯠꯁꯤꯡꯗ ꯑꯦꯟꯇꯤꯕꯦꯛꯇꯦꯔꯤꯌꯦꯜ ꯁ꯭ꯄ꯭ꯔꯦꯁꯤꯡ ꯀꯥꯞꯊꯣꯛꯀꯗꯕꯅꯤ ꯑꯃꯁꯨꯡ ꯆꯥꯝꯊꯣꯛ ꯇꯩꯊꯣꯛꯀꯗꯕꯅꯤ ꯍꯥꯏꯅ ꯌꯨꯅꯥꯏꯇꯦꯗ ꯀꯤꯡꯗꯝꯗ ꯂꯩꯕ ꯑꯦꯟꯚꯥꯏꯔꯣꯟꯃꯦꯟꯇꯦꯜ ꯍꯦꯜꯊꯀꯤ ꯂꯝꯗ ꯊꯕꯛ ꯇꯧꯔꯤꯕ ꯗꯣꯛꯇꯔ ꯂꯤꯖꯥ ꯑꯦꯀꯔꯂꯤꯅ ꯄꯥꯎꯇꯥꯛ ꯄꯤꯔꯤ꯫ ꯅꯨꯄꯥ ꯅꯨꯄꯤ ꯍꯛꯇꯤꯟꯅꯕ꯫ ꯌꯨꯝꯄꯥꯜꯂꯕ ꯅꯨꯄꯥ ꯅꯨꯄꯤ ꯃꯇꯩ ꯃꯅꯥꯎ ꯆꯥꯡ ꯅꯥꯏꯅ ꯍꯛꯇꯤꯟꯅꯕꯅ ꯂꯣꯛ ꯑꯃꯁꯨꯡ ꯂꯣꯛ ꯂꯥꯏꯍꯧꯗꯒꯤ ꯉꯥꯛꯊꯣꯛꯏ꯫ ꯆꯌꯣꯜ ꯑꯃꯒꯤ ꯃꯅꯨꯡꯗ ꯑꯃꯨꯛ ꯑꯅꯤꯔꯛ ꯍꯛꯇꯤꯟꯅꯕ ꯑꯁꯨꯝꯅ ꯍꯛꯇꯤꯟꯅꯕ ꯃꯤꯑꯣꯏꯁꯤꯡꯗꯒꯤ ꯏꯝꯃ꯭ꯌꯨꯅꯣꯒ꯭ꯂꯣꯕꯨꯂꯤꯟ A ꯁꯦꯜꯁꯤꯡ ꯀꯧꯕ ꯚꯥꯏꯔꯦꯜ ꯑꯦꯟꯇꯤꯕꯣꯗꯤꯁꯤꯡ ꯆꯥꯗ 30 ꯍꯦꯟꯅ ꯊꯣꯛꯍꯜꯂꯤ꯫ ꯏꯁꯤꯡ ꯃꯅꯤꯜꯅ ꯁꯣꯔ ꯍꯣꯟꯕ꯫ ꯂꯣꯛ ꯊꯨꯡꯕ ꯑꯃꯁꯨꯡ ꯂꯣꯛ ꯂꯥꯏꯍꯧ ꯇꯧꯕꯗꯒꯤ ꯁꯣꯔ ꯍꯣꯟꯕ ꯅꯨꯡꯉꯥꯏꯇꯕ, ꯅꯥꯇꯣꯟ ꯐꯨꯟꯕꯅꯆꯤꯡꯕ ꯇꯧꯔꯛꯂꯕꯗꯤ ꯃꯅꯤꯜ ꯀꯥꯕ ꯑꯁꯥꯕ ꯏꯁꯤꯡ ꯍꯥꯞꯄ ꯄꯥꯇ꯭ꯔ ꯑꯃ ꯃꯐꯝ ꯆꯥꯅ ꯐꯖꯅ ꯊꯝꯂꯒ ꯏꯁꯤꯡ ꯃꯅꯤꯜ ꯑꯗꯨ ꯐꯥꯖꯤꯟꯗꯨꯅ ꯊꯝꯅꯕ ꯇꯔꯨ ꯇꯅꯥꯟꯕ ꯐꯤ ꯑꯃꯅ ꯀꯣꯛ ꯀꯨꯞꯁꯤꯜꯂꯒ ꯄꯥꯇ꯭ꯔ ꯑꯗꯨꯒꯤ ꯃꯊꯛꯇ ꯀꯣꯛ ꯃꯥꯏ ꯂꯨꯛꯊꯗꯨꯅ ꯂꯩꯒꯗꯕꯅꯤ꯫ ꯃꯤꯠ ꯎꯏꯁꯤꯜꯂꯨ ꯑꯃꯁꯨꯡ ꯃꯥꯏꯗꯨ ꯏꯁꯤꯡꯗ ꯌꯥꯝꯅ ꯅꯛꯁꯤꯜꯂꯨꯒꯅꯨ꯫ ꯏꯁꯤꯡ ꯑꯗꯨꯗ ꯃꯦꯟꯊꯣꯜ ꯅꯠꯇ꯭ꯔꯒꯅ ꯌꯨꯀꯦꯂꯤꯞꯇꯁ ꯑꯣꯏꯜ ꯃꯔꯤꯛ ꯈꯔ ꯊꯥꯗꯔꯕꯗꯤ ꯁꯣꯔ ꯐꯨꯟꯕ ꯑꯃꯁꯨꯡ ꯅꯥꯇꯣꯟ ꯐꯨꯟꯕꯗꯒꯤ ꯑꯋꯥꯕ ꯀꯣꯛꯍꯟꯕ ꯉꯝꯍꯟꯒꯅꯤ꯫ ꯑꯁꯥꯕ ꯃꯍꯤ ꯊꯛꯄ꯫ ꯈꯧꯅꯥꯎꯗ ꯅꯥꯕ ꯏꯟꯐ꯭ꯂꯦꯃꯦꯁꯟ ꯇꯧꯕꯗ ꯃꯩꯗ ꯁꯧꯍꯠꯂꯕ ꯊꯛꯅꯅꯕ ꯑꯁꯥꯕ ꯃꯍꯤ ꯑꯃꯅ ꯐꯍꯟꯕꯗ ꯃꯇꯦꯡ ꯑꯣꯏ꯫ ꯑꯗꯨꯕꯨ ꯈꯣꯏꯍꯤ ꯑꯃꯁꯨꯡ ꯆꯝꯄ꯭ꯔꯥ ꯑꯅꯤ ꯄꯨꯟꯅ ꯁꯤꯖꯤꯟꯅꯕꯗ ꯌꯥꯝꯅ ꯀꯥꯟꯅꯩ꯫ ꯆꯝꯄ꯭ꯔꯥꯒꯤ ꯑꯁꯤꯟꯕ ꯃꯍꯥꯎ ꯑꯗꯨꯅ ꯀꯔꯤꯒꯨꯝꯕ ꯅꯨꯡꯉꯥꯏꯕ ꯃꯈꯜ ꯑꯃ ꯑꯩꯈꯣꯏꯗ ꯐꯥꯎꯍꯜꯂꯤ, ꯂꯣꯏꯅꯅ ꯈꯣꯏꯍꯤ ꯑꯗꯨꯅꯁꯨ ꯈꯧꯅꯥꯎꯒꯤ ꯃꯅꯨꯡ ꯑꯀꯣꯏꯕꯗꯨ ꯇꯩꯁꯤꯜꯂꯤ ꯑꯃꯁꯨꯡ ꯃꯁꯤꯅ ꯍꯥꯟꯅ ꯂꯩꯔꯝꯕ ꯅꯨꯡꯉꯥꯏꯇꯕ ꯑꯅꯥꯕꯗꯨ ꯀꯣꯛꯍꯜꯂꯤ꯫ ꯃꯌꯥꯛ ꯀꯟꯕ ꯂꯣꯖꯦꯟꯁꯤꯡꯅꯁꯨ ꯇꯤꯜ ꯊꯣꯛꯄ ꯍꯦꯜꯍꯟꯗꯨꯅ ꯑꯁꯣꯛꯄ ꯆꯥꯐꯠꯄꯁꯤꯡꯗꯨ ꯐꯒꯠꯍꯟꯕꯗ ꯃꯇꯦꯡ ꯑꯣꯏ꯫ ꯃꯣꯔꯣꯛ ꯑꯁꯥꯕ ꯌꯦꯟꯁꯥꯡ ꯆꯥꯕ꯫ ꯌꯦꯟꯁꯥꯡꯗ ꯑꯁꯥꯕ ꯃꯔꯨ ꯃꯔꯥꯡ ꯍꯥꯏꯕꯗꯤ ꯃꯣꯔꯣꯛꯅꯆꯤꯡꯕꯅ ꯃꯤꯠꯇ ꯄꯤ ꯇꯥꯍꯜꯂꯤ, ꯅꯥꯇꯣꯟ ꯃꯍꯤ ꯆꯦꯜꯍꯜꯂꯤ꯫ ꯃꯁꯤꯗ ꯊꯣꯛꯂꯤꯕ ꯑꯅꯪꯕ ꯃꯍꯤꯗꯨꯅ ꯚꯥꯏꯔꯁ ꯑꯗꯨ ꯐꯥꯖꯤꯜꯂꯤ ꯑꯃꯁꯨꯡ ꯁꯣꯔ ꯍꯣꯟꯅꯅꯕꯒꯤ ꯅꯨꯡꯁꯤꯠ ꯂꯝꯕꯤꯗꯨ ꯁꯦꯡꯗꯣꯛꯈꯤ, ꯍꯣꯔꯣ ꯍꯣꯔꯣ ꯂꯥꯎꯍꯜꯂꯤ꯫ ꯑꯇꯣꯞꯄ ꯄꯥꯎ ꯑꯃꯗꯅ ꯅꯥꯒꯥ ꯇꯦꯔꯤꯇꯣꯔꯤꯌꯦꯜ ꯀꯥꯎꯟꯁꯤꯜ ꯁꯧꯒꯠꯂꯤ ꯍꯥꯏꯕ ꯂꯥꯏꯕꯛ ꯊꯤꯕꯅꯤ꯫ ꯌꯨꯅꯥꯏꯇꯦꯗ ꯄꯤꯄꯜ ꯐꯣꯔꯝ, UPF ꯀꯧꯕ ꯑꯣꯔꯒꯅꯥꯏꯖꯦꯁꯟ ꯑꯃꯅ ꯅꯥꯒꯥ ꯇꯦꯔꯤꯇꯣꯔꯤꯌꯦꯜ ꯀꯥꯎꯟꯁꯤꯜ ꯁꯧꯒꯠꯂꯤ ꯍꯥꯏꯗꯨꯅ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯂꯤꯕ ꯑꯁꯤ ꯌꯥꯝꯅ ꯂꯥꯏꯕꯛ ꯊꯤꯕꯅꯤ꯫ UPF ꯍꯥꯏꯔꯤꯕ ꯑꯣꯔꯒꯅꯥꯏꯖꯦꯁꯟ ꯑꯁꯤ ꯀꯔꯤꯒꯨꯝꯕ ꯂꯩꯕ ꯇꯥꯔꯒꯗꯤ ꯑꯊꯨꯕ ꯃꯇꯝꯗ ꯃꯤꯌꯥꯝꯗ ꯁꯦꯡꯗꯣꯛꯀꯗꯕꯅꯤ ꯑꯃꯗꯤ ꯖꯤꯔꯤꯕꯥꯝꯗ ꯂꯩꯔꯤꯕ ꯕꯦꯡꯒꯣꯂꯤ ꯍꯤꯟꯗꯨ, ꯕꯦꯡꯒꯣꯂꯤ ꯃꯨꯁꯂꯤꯝꯅ ꯅꯥꯒꯥ ꯇꯦꯔꯤꯇꯣꯔꯤꯌꯦꯜ ꯀꯥꯎꯟꯁꯤꯜꯗ ꯁꯄꯣꯔꯠ ꯇꯧꯗꯦ, ꯇꯨꯡꯗꯁꯨ ꯇꯧꯔꯣꯏ꯫ ꯑꯩꯈꯣꯏ ꯃꯅꯤꯄꯨꯔꯗ ꯂꯩꯕꯅꯤ, ꯑꯩꯈꯣꯏꯅ ꯃꯅꯤꯄꯨꯔꯒꯤ ꯑꯄꯨꯟꯕꯒꯤ ꯁꯛꯇꯝ ꯃꯇꯝ ꯄꯨꯝꯅꯃꯛꯇ ꯉꯥꯛꯀꯅꯤ ꯍꯥꯏꯅ All Jiribam Muslim Socio Economics and Cultural Development Organisation, AJMSECDOꯒꯤ acting general secretary Abdul ꯔꯧꯐ ꯂꯁꯀꯔꯅ ꯐꯣꯡꯗꯣꯔꯛꯂꯤ꯫ ꯋꯥꯐꯝ ꯑꯁꯤ ꯉꯁꯤ ꯖꯤꯔꯤꯕꯥꯝꯒꯤ ꯀꯥꯟꯁꯤꯝꯄꯨꯔ ꯕꯖꯥꯔꯗ All Jiribam Muslim Socio Economic and Culture Organisation, All Jiribam Minority People's Organisation, All Jiribam Muslim Welfare Society ꯑꯃꯗꯤ All Jiribam Bengali Students Organisation ꯍꯥꯏꯔꯤꯕ ꯂꯨꯞꯁꯤꯡ ꯑꯁꯤꯅ ꯁꯤꯟꯗꯨꯅ ꯀꯧꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯍꯤꯔꯝ ꯑꯁꯤꯒꯤ ꯃꯇꯥꯡꯗ AJMSECDOꯒꯤ ꯑꯦꯛꯇꯤꯡ ꯄ꯭ꯔꯁꯤꯗꯦꯟꯠ ꯑꯕꯗꯨꯜ ꯔꯣꯕ ꯂꯁꯀꯔꯅ ꯃꯈꯥ ꯇꯥꯔꯗꯨꯅ ꯐꯣꯡꯗꯣꯛꯈꯤꯕꯗ, ꯌꯨꯅꯥꯏꯇꯦꯗ ꯄꯤꯄꯜꯁ ꯐꯣꯔꯝ ꯀꯧꯕ ꯑꯣꯔꯒꯅꯥꯏꯖꯦꯁꯟ ꯑꯃ ꯖꯤꯔꯤꯕꯥꯝꯗ ꯂꯩꯇꯦ ꯍꯥꯏꯅ ꯇꯥꯕꯗꯒꯤ ꯑꯩꯈꯣꯏ ꯊꯤꯒꯠꯄꯒꯤ ꯊꯕꯛ ꯆꯠꯊꯔꯤ꯫ ꯑꯗꯨꯕꯨ ꯍꯧꯖꯤꯛ ꯐꯥꯎꯕꯗ ꯁꯤ ꯖꯤꯔꯤꯕꯥꯝ ꯗꯤꯁꯇ꯭ꯔꯤꯛ ꯑꯁꯤꯗ ꯑꯁꯤꯒꯨꯝꯕ ꯑꯣꯔꯒꯅꯥꯏꯖꯦꯁꯟ ꯑꯃ ꯂꯩꯔꯦ ꯍꯥꯏꯕꯒꯤ ꯆꯞ ꯆꯥꯕ ꯑꯃ ꯐꯪꯗꯕꯅ ꯍꯥꯏꯔꯤꯕ ꯑꯣꯔꯒꯅꯥꯏꯖꯦꯁꯟ ꯑꯁꯤ ꯕꯦꯁꯂꯦꯁꯅꯤ ꯍꯥꯏꯕ ꯂꯧꯖꯩ꯫ ꯑꯁꯤꯒꯨꯝꯕ UPF ꯍꯥꯏꯔꯤꯕ ꯑꯣꯔꯒꯅꯥꯏꯖꯦꯁꯟ ꯑꯁꯤꯅ ꯅꯥꯒꯥ ꯅꯦꯁꯅꯦꯜ ꯀꯥꯎꯟꯁꯤꯜꯗ ꯁꯄꯣꯔꯠ ꯇꯧꯏ ꯍꯥꯏꯕ ꯃꯦꯃꯣꯔꯦꯟꯗꯝ ꯑꯃ ꯋꯥꯠꯁꯑꯦꯞꯇ ꯎꯕ ꯐꯪꯒꯅꯤ꯫ ꯑꯗꯨꯕꯨ UPFꯅ ꯍꯥꯏꯔꯤꯕ ꯑꯣꯔꯒꯅꯥꯏꯖꯦꯁꯟ ꯑꯁꯤꯒꯤ ꯆꯞ ꯆꯥꯕ ꯂꯪꯂꯥ ꯂꯪꯖꯤꯟ ꯐꯪꯗꯕꯅ ꯃꯔꯝ ꯑꯣꯏꯗꯨꯅ ꯔ꯭ꯌꯨꯃꯔ ꯅꯠꯇꯅ ꯀꯔꯤꯁꯨ ꯑꯣꯏꯔꯣꯏ ꯂꯧꯏ꯫ ꯑꯩꯈꯣꯏ ꯖꯤꯔꯤꯕꯥꯝꯗ ꯂꯩꯔꯤꯕ ꯇꯣꯉꯥꯟ ꯇꯣꯉꯥꯟꯕ ꯖꯥꯇꯤꯁꯤꯡ ꯑꯁꯤ ꯌꯥꯝꯅ ꯅꯨꯡꯁꯤ ꯆꯥꯟꯅꯅ ꯂꯩꯕꯅꯤ, ꯑꯗꯨꯕꯨ ꯑꯁꯤꯒꯨꯝꯕ ꯔ꯭ꯌꯨꯃꯔ ꯑꯁꯤꯅ ꯏ ꯃꯁꯦꯜꯒꯤ ꯃꯔꯛꯇ ꯍꯨ ꯆꯥꯏꯕꯅꯤ ꯍꯥꯏꯅ ꯂꯧꯏ꯫ ꯃꯅꯤꯄꯨꯔꯤ ꯃꯨꯁꯂꯤꯝ, ꯕꯦꯡꯒꯣꯂꯤ ꯃꯨꯁꯂꯤꯝ, ꯕꯦꯡꯒꯣꯂꯤ ꯍꯤꯟꯗꯨꯁꯤꯡꯅ ꯃꯅꯤꯄꯨꯔꯒꯤ ꯑꯄꯨꯟꯕꯒꯤ ꯁꯛꯇꯝ ꯉꯥꯛꯄꯒꯤ ꯈꯣꯡꯖꯪ ꯀꯌꯥꯗ ꯁꯔꯨꯛ ꯌꯥꯗꯨꯅ ꯂꯥꯛꯂꯤ ꯑꯃꯁꯨꯡ ꯁꯔꯨꯛ ꯌꯥꯗꯨꯅ ꯂꯩꯈꯤꯒꯅꯤ ꯍꯥꯏꯕ ꯋꯥꯐꯝꯁꯤꯡ ꯑꯁꯤ ꯐꯣꯡꯗꯣꯛꯈꯤ꯫ ꯍꯤꯔꯝ ꯑꯁꯤꯒꯤ ꯃꯇꯥꯡꯗ ꯍꯣꯝ ꯃꯤꯅꯤꯁꯇꯔ ꯑꯃꯗꯤ ꯆꯤꯐ ꯃꯤꯅꯤꯁꯇꯔ ꯃꯅꯤꯄꯨꯔꯗ UPFꯀꯤ ꯁ꯭ꯇꯦꯠꯃꯦꯟꯠ ꯑꯁꯤꯒꯤ ꯃꯥꯌꯣꯛꯇ ꯏꯕ ꯃꯦꯃꯣꯔꯦꯟꯗꯝ ꯑꯃꯁꯨ ꯄꯤꯁꯤꯜꯂꯒꯅꯤ ꯍꯥꯏꯔꯤ꯫ ꯅꯥꯀꯜ ꯑꯃꯔꯣꯝꯗ ꯑꯥꯙꯥꯔ ꯂꯤꯡꯛ ꯇꯧꯕꯒꯤꯗꯃꯛ ꯁꯦꯜꯐꯝ ꯀꯌꯥ ꯈꯣꯝꯒꯠꯄꯕꯨ ꯌꯥꯅꯤꯡꯗꯕ ꯐꯣꯡꯗꯣꯔꯛꯂꯤ꯫ All Jiribam Muslim Socio Economics and Cultural Development Organisation, MJMSECDOꯅ ꯖꯤꯔꯤꯕꯥꯝꯒꯤ fair price shop number 13ꯒꯤ shop number 19ꯒꯤ dealer RK ꯅꯟꯗꯤꯇꯥꯅ ꯃꯊꯧ ꯃꯁꯛ ꯈꯪꯗꯕ ꯑꯃꯗꯤ ꯃꯤꯌꯥꯝꯗꯒꯤ ꯔꯦꯁꯟ ꯀꯥꯔꯗꯇ ꯑꯥꯙꯥꯔ ꯂꯤꯡꯛ ꯇꯧꯕꯒꯤꯗꯃꯛ ꯁꯦꯜꯐꯝ ꯀꯌꯥ ꯈꯣꯝꯒꯠꯄꯕꯨ ꯑꯣꯔꯒꯅꯥꯏꯖꯦꯁꯟ ꯑꯁꯤꯒꯤ ꯑꯦꯛꯇꯤꯡ ꯖꯦꯅꯔꯦꯜ ꯁꯦꯀ꯭ꯔꯦꯇꯔꯤ ꯑꯕꯗꯨꯜ ꯂꯁꯀꯔꯅ ꯌꯥꯅꯤꯡꯗꯕ ꯐꯣꯡꯗꯣꯔꯛꯂꯤ꯫ ꯃꯍꯥꯛꯅ ꯃꯈꯥ ꯇꯥꯔꯗꯨꯅ RK ꯅꯟꯗꯤꯇꯥ ꯍꯥꯏꯔꯤꯕ FPS number 19ꯒꯤ ꯗꯤꯂꯔ ꯑꯁꯤ ꯃꯔꯤ ꯂꯩꯅꯕꯁꯤꯡꯅ ꯑꯊꯨꯕꯗ ꯁꯤꯟꯗꯣꯛꯀꯗꯕꯅꯤ ꯍꯥꯏꯔꯤ꯫ ꯑꯣꯜ ꯖꯤꯔꯤꯕꯥꯝꯒꯤ ꯀꯥꯟꯆꯤꯄꯨꯔ ꯕꯖꯥꯔꯗ AJMSECDOꯅ ꯁꯤꯟꯗꯨꯅ ꯃꯤꯌꯥꯝꯒꯤ ꯑꯣꯏꯕ ꯃꯤꯐꯝ ꯑꯃ ꯐꯝꯗꯨꯅ RK ꯅꯟꯗꯤꯇꯥꯕꯨ ꯁꯤꯟꯗꯣꯛꯀꯗꯕꯅꯤ ꯍꯥꯏꯕ ꯋꯥꯔꯦꯞ ꯑꯁꯤ ꯂꯧꯈꯤꯕꯅꯤ꯫ ꯏꯀꯣꯅꯣꯃꯤꯛ ꯕ꯭ꯂꯣꯀꯦꯠ ꯆꯠꯊꯔꯒꯅꯤ꯫ ꯑꯁꯥꯝ ꯑꯃꯁꯨꯡ ꯅꯥꯒꯥꯂꯦꯟꯒꯤ ꯕꯣꯔꯗꯔꯒꯤ ꯃꯇꯥꯡꯗ ꯄꯥꯔꯇꯤ ꯑꯍꯨꯝ ꯋꯥꯔꯤ ꯁꯥꯟꯅꯅꯕ ꯑꯣꯊꯣꯔꯤꯇꯤꯁꯤꯡꯅ ꯁꯤꯟꯕ ꯉꯝꯗ꯭ꯔꯕꯗꯤ ꯅꯥꯒꯥꯂꯦꯟꯒꯤ ꯃꯥꯌꯣꯛꯇ ꯏꯀꯣꯅꯣꯃꯤꯛ ꯕ꯭ꯂꯣꯀꯦꯠ ꯆꯠꯊꯔꯒꯅꯤ ꯍꯥꯏꯅ ꯀꯥꯔꯕꯤ ꯁ꯭ꯇꯨꯗꯦꯟꯠꯁ ꯑꯦꯁꯣꯁꯤꯌꯦꯁꯟ, KSAꯒꯤ ꯁꯤꯃꯤꯌꯣꯟ ꯔꯣꯡꯐꯥꯔ ꯐꯦꯛꯁꯟꯅ ꯀꯤꯍꯟꯈ꯭ꯔꯦ꯫ ꯃꯍꯩꯔꯣꯏꯁꯤꯡꯒꯤ ꯕꯣꯗꯤ ꯑꯁꯤꯅ ꯑꯁꯥꯝ, ꯅꯥꯒꯥꯂꯦꯟ ꯑꯃꯁꯨꯡ ꯀꯥꯔꯕꯤ ꯑꯪꯂꯣꯡ ꯑꯣꯇꯣꯅꯣꯃꯁ ꯀꯥꯎꯟꯁꯤꯜ, KAACꯒꯤ ꯃꯔꯛꯇ ꯑꯁꯥꯝ ꯅꯥꯒꯥꯂꯦꯟ ꯕꯣꯔꯗꯔ ꯏꯁꯨꯒꯤ ꯃꯇꯥꯡꯗ ꯇ꯭ꯔꯥꯏꯄꯥꯔꯇꯥꯏꯠ ꯇꯣꯛ ꯄꯥꯡꯊꯣꯛꯅꯅꯕ ꯇꯛꯁꯤꯟꯗꯨꯅ ꯂꯥꯛꯈꯤꯕꯅꯤ꯫ ꯀꯥꯔꯕꯤ ꯁ꯭ꯇꯨꯗꯦꯟꯠꯁ ꯑꯦꯁꯣꯁꯤꯌꯦꯁꯟꯒꯤ ꯗꯤꯐꯨꯗ ꯂꯩꯕ ꯑꯣꯐꯤꯁꯇ ꯄꯥꯎꯃꯤꯁꯤꯡꯗ ꯋꯥ ꯉꯥꯡꯂꯗꯨꯅ ꯑꯦꯁꯣꯁꯤꯌꯦꯁꯟ ꯑꯁꯤꯒꯤ ꯄ꯭ꯔꯁꯤꯗꯦꯟꯠ ꯔꯣꯡꯐꯥꯔꯅ ꯍꯥꯏꯈꯤ, ꯕꯣꯔꯗꯔ ꯏꯁꯨ ꯑꯁꯤꯒꯤ ꯃꯇꯥꯡꯗ ꯈꯟꯅ ꯅꯩꯅꯅꯕ ꯑꯃ ꯄꯥꯡꯊꯣꯛꯇꯕ ꯇꯥꯔꯕꯗꯤ ꯅꯕꯦꯝꯕꯔ 20ꯗ ꯄꯨꯡ 4ꯒꯤ ꯑꯣꯏꯕ ꯏꯀꯣꯅꯣꯃꯤꯛ ꯕ꯭ꯂꯣꯀꯦꯠ ꯑꯃ ꯆꯠꯊꯒꯅꯤ꯫ ꯗꯤꯃꯥꯄꯨꯔꯒꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯇꯦꯡꯒ ꯂꯣꯏꯅꯅ ꯗꯥꯜꯗꯥꯂꯤ ꯔꯤꯖꯥꯔꯚ ꯐꯣꯔꯦꯁꯠ ꯑꯦꯔꯤꯌꯥ ꯃꯅꯨꯡꯗ ꯂꯣꯅ ꯌꯥꯗꯕ ꯃꯑꯣꯡꯗ ꯍꯦꯟꯖꯤꯜꯂꯛꯄꯒꯤ ꯊꯧꯑꯣꯡ ꯑꯃ ꯆꯠꯊꯔꯤ꯫ ꯏꯟꯀ꯭ꯔꯣꯆꯃꯦꯟꯠꯀꯤ ꯊꯧꯑꯣꯡ ꯑꯁꯤ ꯂꯣꯊꯥ ꯑꯃꯁꯨꯡ ꯇꯥꯡꯈꯨꯜ ꯇ꯭ꯔꯥꯏꯕꯁꯤꯡꯅ ꯂꯨꯆꯤꯡꯗꯨꯅ ꯆꯠꯊꯔꯤ꯫ ꯑꯦꯟꯀ꯭ꯔꯣꯆꯔꯁꯤꯡꯅ ꯕꯣꯔꯗꯔ ꯄꯤꯂꯔ ꯅꯝꯕꯔ 1 ꯑꯃꯁꯨꯡ 3 ꯂꯧꯊꯣꯛꯈ꯭ꯔꯦ꯫ ꯃꯈꯣꯏꯅ ꯑꯦꯔꯤꯌꯥ ꯑꯗꯨ ꯔꯤꯖꯥꯔꯚ ꯐꯣꯔꯦꯁꯠꯀꯤ ꯃꯅꯨꯡ ꯆꯟꯗꯦ ꯇꯧꯏꯒꯨꯝꯕꯁꯨꯡ ꯅꯥꯒꯥꯂꯦꯟꯒꯤꯅꯤ ꯍꯥꯏꯅ ꯀ꯭ꯂꯦꯝ ꯇꯧꯔꯤ ꯍꯥꯏꯅ ꯔꯣꯡꯐꯥꯔꯅ ꯐꯣꯡꯗꯣꯛꯈꯤ꯫ ꯑꯁꯥꯝꯗ BJPꯒ ꯆꯨꯡꯁꯤꯟꯅꯗꯨꯅ ꯁꯔꯀꯥꯔ ꯄꯥꯏꯃꯤꯟꯅꯔꯤꯕ BPFꯀꯤ ꯋꯥꯔꯀꯤꯡ ꯄ꯭ꯔꯁꯤꯗꯦꯟꯠ ꯄꯥꯔꯇꯤ ꯊꯥꯗꯣꯛꯈ꯭ꯔꯦ꯫ ꯑꯁꯥꯝꯗ BJPꯒ ꯆꯨꯡꯁꯤꯟꯅꯗꯨꯅ ꯁꯔꯀꯥꯔ ꯄꯥꯏꯃꯤꯟꯅꯔꯤꯕ ꯕꯣꯗꯣꯂꯦꯟ ꯄꯤꯄꯜꯁ ꯐ꯭ꯔꯟꯠ, BPFꯀꯤ ꯋꯥꯔꯀꯤꯡ ꯄ꯭ꯔꯁꯤꯗꯦꯟꯠꯁꯨ ꯑꯣꯏꯔꯤꯕ ꯕꯣꯔꯣ ꯀꯥꯡꯂꯨꯞꯀꯤ ꯂꯨꯆꯤꯡꯕ ꯕꯤꯁ꯭ꯋꯥꯖꯤꯠ ꯗꯥꯏꯃꯥꯔꯤ ꯄꯥꯔꯇꯤ ꯑꯁꯤ ꯊꯥꯗꯣꯛꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯤ꯫ BPFꯀꯤ ꯔꯥꯖ꯭ꯌ ꯁꯚꯥꯒꯤ MPꯁꯨ ꯑꯣꯏꯔꯤꯕ ꯃꯁꯥꯒꯤ ꯆꯍꯤ 49 ꯁꯨꯔꯕ ꯄꯥꯔꯇꯤ ꯂꯤꯗꯔ ꯑꯁꯤ ꯑꯊꯨꯕ ꯃꯇꯝꯗ ꯁ꯭ꯇꯦꯠꯀꯤ ꯀꯣꯑꯣꯂꯤꯁꯟ ꯁꯔꯀꯥꯔ ꯑꯁꯤꯕꯨ ꯂꯨꯆꯤꯡꯂꯤꯕ BJPꯗ ꯅꯥꯈꯩ ꯁꯦꯡꯅ ꯌꯥꯎꯔꯛꯄ ꯌꯥꯏ ꯍꯥꯏꯅ ꯁꯦꯅꯤꯌꯔ ꯃꯤꯅꯤꯁꯇꯔ ꯍꯦꯃꯟꯇ ꯕꯤꯁ꯭ꯋꯥ ꯁꯔꯃꯅ ꯉꯔꯥꯡ ꯄꯥꯎꯃꯤꯁꯤꯡꯒ ꯎꯅꯕꯗ ꯐꯣꯡꯗꯣꯛꯈ꯭ꯔꯦ ꯍꯥꯏꯔꯤ꯫ ꯂꯥꯛꯂꯤꯕ ꯕꯣꯗꯣꯂꯦꯟ ꯇꯦꯔꯤꯇꯣꯔꯤꯌꯦꯜ ꯀꯥꯎꯟꯁꯤꯜꯒꯤ ꯃꯤꯈꯜ ꯃꯥꯡꯑꯣꯏꯅꯅ ꯍꯧꯈꯤꯕ ꯅꯤꯡꯊꯧꯀꯥꯕ ꯅꯨꯃꯤꯠꯇ ꯄꯥꯔꯇꯤ ꯊꯥꯗꯣꯛꯈꯤꯕ ꯂꯨꯆꯤꯡꯕ ꯕꯤꯁ꯭ꯋꯥꯖꯤꯠꯅ ꯃꯍꯥꯛꯀꯤ ꯄꯥꯔꯇꯤ ꯊꯥꯗꯣꯛꯈꯤꯕꯁꯤ ꯃꯄꯨꯡ ꯑꯣꯏꯅ ꯁꯦꯟꯇꯔꯒ ꯆꯍꯤꯁꯤꯒꯤ ꯑꯉꯟꯕ ꯁꯔꯨꯛꯇ ꯕꯣꯔꯣ ꯄꯤꯁ ꯗꯤꯜ ꯁꯥꯏꯟ ꯇꯧꯅꯈꯤꯕꯗꯨ ꯊꯕꯛꯇ ꯑꯣꯟꯊꯣꯛꯅꯕ ꯍꯣꯠꯅꯕꯗ ꯄꯥꯔꯇꯤꯅ ꯀꯟꯅ ꯌꯦꯜꯂꯛꯈꯤꯕꯒꯤ ꯋꯥꯍꯧ ꯑꯣꯏꯅ ꯄꯥꯔꯇꯤ ꯊꯥꯗꯣꯛꯈꯤꯕꯅꯤ ꯍꯥꯏꯅ ꯍꯦꯃꯟꯇ ꯕꯤꯁ꯭ꯋꯥ ꯁꯔꯃꯅ ꯃꯦꯗꯤꯌꯥꯗ ꯄꯥꯎꯗꯝꯈꯤ꯫ ꯕꯣꯗꯣ ꯇꯦꯔꯤꯇꯣꯔꯤꯌꯦꯜ ꯔꯤꯖꯟꯒꯤ ꯃꯈꯥꯗ ꯂꯩꯔꯤꯕ ꯗꯤꯁꯇ꯭ꯔꯤꯛ ꯃꯔꯤꯃꯛ ꯇꯨꯡ ꯀꯣꯏꯅꯒꯤ ꯑꯣꯏꯅ ꯁꯥꯟꯇꯤ ꯄꯨꯔꯛꯅꯕ ꯑꯃꯗꯤ ꯆꯥꯎꯈꯠꯅꯅꯕ ꯁꯦꯟꯇꯔ ꯑꯃꯗꯤ ꯂꯥꯜꯍꯧꯂꯨꯞ ꯅꯦꯁꯅꯦꯜ ꯗꯦꯃꯣꯀ꯭ꯔꯦꯇꯤꯛ ꯐ꯭ꯔꯟꯠ ꯑꯣꯐ ꯕꯣꯗꯣꯂꯦꯟꯒꯤ ꯐꯦꯛꯁꯟ ꯃꯔꯤ ꯑꯃꯁꯨꯡ ꯑꯇꯩ ꯕꯣꯔꯣ ꯒ꯭ꯔꯨꯞ ꯈꯔꯒ ꯁꯥꯏꯟ ꯇꯧꯅꯈꯤꯕ ꯑꯦꯒ꯭ꯔꯤꯃꯦꯟꯠ ꯆꯠꯍꯟꯕꯗ ꯑꯌꯦꯠꯄ ꯄꯤꯈꯤꯕ ꯑꯁꯤꯃꯛ BPFꯀꯤ ꯑꯆꯧꯕ ꯑꯁꯣꯏꯕꯅꯤ ꯍꯥꯏꯅ ꯈꯪꯂꯛꯇꯨꯅ ꯄꯥꯔꯇꯤꯗꯒꯤ ꯔꯤꯖꯥꯏꯟ ꯇꯧꯕꯅꯤ ꯍꯥꯏꯅ ꯃꯤꯅꯤꯁꯇꯔꯅ ꯐꯣꯡꯗꯣꯛꯈꯤ꯫ ꯕꯣꯗꯣꯂꯦꯟ ꯇꯦꯔꯤꯇꯣꯔꯤꯌꯦꯜ ꯀꯥꯎꯟꯁꯤꯜꯒꯤ ꯃꯤꯈꯜ ꯑꯁꯤ ꯆꯍꯤꯁꯤꯒꯤ ꯑꯦꯄ꯭ꯔꯤꯜ ꯊꯥꯗ ꯄꯥꯡꯊꯣꯛꯅꯕ ꯊꯧꯔꯥꯡ ꯇꯧꯔꯝꯕꯗꯒꯤ ꯀꯣꯚꯤꯗ-19ꯒꯤ ꯂꯥꯏꯆꯠꯅ ꯃꯔꯝ ꯑꯣꯏꯗꯨꯅ ꯌꯩꯊꯣꯛꯈꯤꯕꯅꯤ꯫ ꯃꯤꯈꯜ ꯑꯁꯤ ꯑꯊꯨꯕ ꯃꯇꯝꯗ ꯗꯤꯁꯦꯝꯕꯔ ꯊꯥ ꯑꯗꯨꯋꯥꯏꯗ ꯄꯥꯡꯊꯣꯛꯂꯒꯅꯤ꯫ ꯃꯤꯈꯜ ꯃꯃꯥꯡꯗ BPFꯀꯤ MLA 12ꯃꯛ BJPꯗ ꯆꯣꯝꯐ꯭ꯂꯞ ꯑꯣꯏꯅ ꯃꯔꯖ ꯇꯧꯁꯤꯜꯂꯛꯄ ꯌꯥꯕꯒꯤ ꯑꯁꯥ ꯆꯥꯎꯅ ꯂꯩ ꯍꯥꯏꯅ ꯃꯤꯅꯤꯁꯇꯔ ꯍꯦꯃꯟꯇ ꯕꯤꯁ꯭ꯋꯥꯅ ꯃꯈꯥ ꯇꯥꯈꯤ꯫ ꯃꯔꯛ ꯑꯁꯤꯗ ꯆꯍꯤ 2 ꯊꯤꯟꯊꯔꯛꯂꯕ ꯃꯇꯨꯡ ꯄꯟꯆꯥꯌꯠ ꯃ꯭ꯌꯨꯅꯤꯁꯤꯄꯥꯜ ꯃꯤꯈꯜ ꯄꯥꯡꯊꯣꯛꯂꯒꯅꯤ꯫ ꯆꯍꯤ 2 ꯍꯦꯟꯅ ꯊꯤꯟꯊꯗꯨꯅ ꯂꯥꯛꯂꯕ ꯃꯇꯨꯡ ꯑꯔꯨꯅꯥꯆꯜ ꯄ꯭ꯔꯗꯦꯁꯀꯤ ꯄꯟꯆꯥꯌꯠ ꯑꯃꯁꯨꯡ ꯃ꯭ꯌꯨꯅꯤꯁꯤꯄꯥꯜ ꯃꯤꯈꯜ ꯃꯇꯝ ꯑꯃꯠꯇꯗ ꯂꯥꯛꯂꯤꯕ ꯗꯤꯁꯦꯝꯕꯔ 22ꯗ ꯄꯥꯡꯊꯣꯛꯂꯒꯅꯤ ꯍꯥꯏꯅ ꯏꯂꯦꯛꯁꯟ ꯑꯣꯐꯤꯁꯤꯌꯦꯜꯁꯤꯡꯅ ꯐꯣꯡꯗꯣꯛꯈ꯭ꯔꯦ꯫ ꯏꯇꯥꯅꯒꯔꯗ ꯄꯥꯎꯃꯤꯁꯤꯡꯗ ꯋꯥ ꯉꯥꯡꯂꯗꯨꯅ ꯁ꯭ꯇꯦꯠ ꯏꯂꯦꯛꯁꯟ ꯀꯃꯤꯁꯅꯔ, SEC, ꯍꯥꯒꯦ ꯀꯣꯖꯤꯟꯅ ꯍꯥꯏꯈꯤ, ꯁ꯭ꯇꯦꯠꯁꯤꯒꯤ ꯃꯊꯥꯡ ꯑꯍꯨꯝ ꯂꯩꯕ ꯄꯟꯆꯥꯌꯠ ꯁꯤꯁꯇꯦꯝ ꯃꯊꯥꯡ ꯑꯅꯤꯗ ꯑꯣꯟꯊꯣꯛꯅꯕ ꯑꯃꯁꯨꯡ ꯃ꯭ꯌꯨꯅꯤꯁꯤꯄꯥꯜ ꯀꯥꯎꯟꯁꯤꯜꯁꯤꯡ ꯃ꯭ꯌꯨꯅꯤꯁꯤꯄꯥꯜ ꯀꯣꯔꯄꯣꯔꯦꯁꯟꯁꯤꯡꯗ ꯑꯣꯟꯈꯠꯅꯕ ꯃꯔꯤ ꯂꯩꯅꯕ ꯑꯦꯛ ꯑꯃꯁꯨꯡ ꯔꯨꯜꯁꯤꯡ ꯁꯦꯝꯗꯣꯛ ꯁꯦꯝꯖꯤꯟ ꯇꯧꯕꯅ ꯃꯔꯝ ꯑꯣꯏꯗꯨꯅ ꯃꯤꯈꯜꯁꯤꯡ ꯑꯁꯤ ꯄꯥꯡꯊꯣꯛꯄꯗ ꯊꯤꯟꯊꯔꯛꯈꯤ꯫ ꯃꯇꯨꯡꯗ ꯃꯤꯈꯜꯁꯤꯡ ꯑꯁꯤ ꯆꯠꯂꯤꯕ ꯆꯍꯤ ꯑꯁꯤꯒꯤ ꯑꯦꯄ꯭ꯔꯤꯜ ꯃꯦꯗ ꯄꯥꯡꯊꯣꯛꯅꯅꯕ ꯂꯦꯞꯅꯈꯤ, ꯑꯗꯨꯕꯨ ꯀꯣꯚꯤꯗ-19 ꯁꯟꯗꯣꯔꯛꯄꯅ ꯃꯔꯝ ꯑꯣꯏꯗꯨꯅ ꯃꯈꯥ ꯇꯥꯅ ꯊꯤꯟꯊꯔꯛꯈꯤ ꯍꯥꯏꯅ ꯃꯍꯥꯛꯅ ꯐꯣꯡꯗꯣꯛꯈꯤ꯫ ꯍꯧꯖꯤꯛ ꯃꯤꯈꯜꯁꯤꯡ ꯑꯁꯤ ꯂꯥꯛꯂꯤꯕ ꯗꯤꯁꯦꯝꯕꯔ 22ꯗ ꯄꯥꯡꯊꯣꯛꯂꯒꯅꯤ ꯍꯥꯏꯅ ꯐꯣꯡꯗꯣꯛꯂꯗꯨꯅ SECꯅ ꯍꯥꯏꯈꯤ, ꯃꯤꯈꯜꯁꯤꯡ ꯑꯁꯤꯒꯤꯗꯃꯛꯇ ꯔꯤꯇꯔꯅꯤꯡ ꯑꯣꯐꯤꯁꯥꯔꯁꯤꯡꯅ ꯅꯕꯦꯝꯕꯔ 24ꯗ ꯅꯣꯇꯤꯐꯤꯀꯦꯁꯟ ꯊꯣꯛꯀꯅꯤ ꯑꯃꯁꯨꯡ ꯗꯤꯁꯦꯝꯕꯔ 2 ꯐꯥꯎꯕꯗ ꯃꯤꯔꯦꯞ ꯆꯦꯁꯤꯡ ꯄꯤꯁꯤꯟꯒꯅꯤ꯫ ꯗꯤꯁꯦꯝꯕꯔ 4ꯗꯅ ꯃꯤꯔꯦꯞ ꯆꯦꯁꯤꯡ ꯁ꯭ꯀ꯭ꯔꯨꯇꯤꯅꯤ ꯇꯧꯒꯅꯤ ꯑꯃꯗꯤ ꯗꯤꯁꯦꯝꯕꯔ 7 ꯐꯥꯎꯕꯅ ꯃꯤꯔꯦꯞꯁꯤꯡꯅ ꯃꯈꯣꯏꯒꯤ ꯃꯤꯔꯦꯞ ꯆꯦ ꯂꯧꯊꯣꯛꯄ ꯌꯥꯒꯅꯤ ꯍꯥꯏꯅ ꯃꯍꯥꯛꯅ ꯐꯣꯡꯗꯣꯛꯈꯤ꯫ ꯗꯤꯁꯦꯝꯕꯔ 22ꯗ ꯚꯣꯠ ꯊꯥꯗꯅꯔꯕ ꯃꯇꯨꯡ ꯚꯣꯠ ꯃꯁꯤꯡꯅ ꯗꯤꯁꯦꯝꯕꯔ 26ꯇ ꯊꯤꯒꯅꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯤꯈꯜꯒ ꯃꯔꯤ ꯂꯩꯅꯕ ꯊꯕꯛ ꯑꯄꯨꯟꯕ ꯗꯤꯁꯦꯝꯕꯔ 31 ꯐꯥꯎꯒꯤ ꯃꯅꯨꯡꯗ ꯂꯣꯏꯁꯤꯟꯒꯅꯤ꯫ UPꯗ ꯖꯔꯅꯦꯂꯤꯁ ꯁꯤꯔꯒ ꯂꯩꯔꯝꯂꯦ, ꯄꯥꯔꯁꯣꯅꯦꯜ ꯕꯨꯛ ꯇꯧꯈ꯭ꯔꯦ꯫ ꯎꯠꯇꯔ ꯄ꯭ꯔꯗꯦꯁꯇ ꯖꯔꯅꯦꯂꯤꯁ ꯑꯃꯁꯨ ꯁꯤꯔꯒ ꯂꯩꯔꯝꯕ ꯊꯦꯡꯅꯔꯦ꯫ ꯃꯍꯥꯛꯀꯤ ꯍꯛꯆꯥꯡ ꯑꯗꯨ ꯎꯟꯅꯥꯎ ꯗꯤꯁꯇ꯭ꯔꯤꯛꯇ ꯂꯩꯕ ꯔꯦꯜꯋꯦ ꯀ꯭ꯔꯣꯁꯤꯡ ꯃꯌꯥꯗ ꯂꯩꯔꯝꯕ ꯊꯦꯡꯅꯔꯛꯈꯤꯕꯅꯤ꯫ ꯁꯨꯔꯖ ꯄꯥꯟꯗꯦ ꯀꯧꯕ ꯂꯩꯈꯤꯗ꯭ꯔꯕ ꯖꯔꯅꯦꯂꯤꯁ ꯑꯗꯨꯒꯤ ꯃꯃꯥ ꯂꯛꯁꯃꯤ ꯗꯦꯕꯤꯅ ꯃꯤꯁꯤ ꯑꯁꯤꯗ ꯏꯟꯁꯄꯦꯛꯇꯔ ꯁꯨꯅꯤꯇꯥ ꯆꯧꯔꯥꯁꯤꯌꯥ ꯑꯃꯁꯨꯡ ꯀꯣꯟꯁꯇꯦꯕꯜ ꯑꯃꯔ ꯁꯤꯡꯍꯁꯨ ꯃꯍꯥꯛꯀꯤ ꯃꯆꯥꯅꯨꯄꯥꯗ ꯊ꯭ꯔꯦꯠ ꯄꯤꯔꯛꯄꯗ ꯌꯥꯎꯋꯦ ꯍꯥꯏꯅ ꯃꯔꯥꯜ ꯁꯤꯈꯤ꯫ ꯃꯍꯥꯛ ꯃꯇꯣꯝꯇ ꯁꯤꯖꯕꯅꯤ ꯍꯥꯏꯅ ꯃꯔꯥꯜ ꯁꯤꯔꯤ꯫ ꯃꯍꯥꯛꯀꯤ ꯍꯛꯆꯥꯡ ꯑꯗꯨ ꯉꯔꯥꯡ ꯅꯨꯃꯤꯗꯥꯡ ꯆꯤꯡꯅꯅꯤꯡꯉꯥꯏ ꯑꯣꯏꯕ ꯃꯑꯣꯡꯗ ꯁꯗꯔ ꯀꯣꯠꯋꯥꯜꯒꯤ ꯇ꯭ꯔꯦꯛꯁꯤꯡꯗꯒꯤ ꯐꯪꯈꯤꯕꯅꯤ ꯍꯥꯏꯅ CO city ꯒꯧꯔꯕ ꯇ꯭ꯔꯤꯄꯥꯊꯤꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫